ꯑꯩꯈꯣꯏꯒꯤ AFSPA, Armed Forces Special Power Act ꯀꯣ, 1958 ꯍꯥꯏꯀꯣ꯫ ꯃꯁꯤ ꯗꯤꯁꯇꯔꯕ ꯑꯦꯔꯤꯌꯥ ꯁ꯭ꯇꯦꯇꯁ ꯂꯩꯕ ꯀꯣ, ꯁ꯭ꯇꯦꯠꯇ ꯅꯠꯇ꯭ꯔꯒꯅ ꯃꯐꯝꯗ ꯑꯗꯨꯝ ꯁꯥꯒꯣꯟꯅꯔꯒ ꯂꯥꯛꯄ ꯄꯣꯠ ꯑꯃꯅꯤ꯫ ꯑꯗꯣ ꯗꯤꯁꯇꯔꯕ ꯑꯣꯏꯔꯦ ꯍꯥꯏꯕ ꯄꯣꯠꯇꯨꯅꯤꯀꯣ꯫ ꯗꯤꯁꯇꯔꯕ ꯑꯣꯏꯕꯁꯤ ꯃꯌꯥꯝꯅ ꯈꯪꯕꯤꯔꯝꯒꯅꯤ, ꯑꯩꯈꯣꯏꯅ ꯏꯟꯗꯤꯌꯥ ꯒꯚꯔꯟꯃꯦꯟꯠꯅ ꯂꯧꯔꯤꯁꯤ ꯅꯥꯒꯥꯂꯦꯟꯁꯨ ꯁꯤꯒꯤꯁꯤ ꯑꯗꯨꯝ ꯂꯩ꯫ ꯅꯥꯒꯥꯂꯦꯟ ꯒꯚꯔꯟꯃꯦꯟꯠꯅ ꯂꯧꯊꯣꯛꯑꯦ, ꯑꯐꯁꯄꯥꯁꯦ ꯑꯗꯨꯝ ꯁꯦꯟꯇꯔꯅ ꯊꯝꯖꯤꯜꯂꯤ ꯑꯗꯨꯝ ꯀꯣ꯫ ꯑꯗꯨ ꯃꯁꯤ ꯊꯝꯗ꯭ꯔꯒꯗꯤ ꯂꯥꯟꯃꯤ ꯁꯤꯖꯤꯟꯅꯕ ꯌꯥꯗꯦ꯫ ꯑꯗꯨꯅ ꯑꯁꯥꯝ ꯔꯥꯏꯐꯜꯒꯤ ꯃꯥꯒꯤ ꯑꯦꯛꯇꯤꯚꯤꯇꯤꯁꯦ ꯑꯩꯈꯣꯏ ꯑꯗꯨꯝ ꯇꯧꯍꯟꯕ ꯌꯥꯗꯦꯕꯀꯣ꯫ ꯑꯗꯨꯅ ꯑꯗꯨꯝ ꯊꯝꯃꯤ꯫ ꯑꯔꯨꯅꯥꯆꯜ ꯄ꯭ꯔꯗꯦꯁ ꯊꯝꯃꯤ, then ꯑꯗ ꯑꯁꯥꯝꯒꯤ ꯄꯥꯔꯠ ꯈꯔꯗꯁꯨ ꯑꯗꯨꯝ ꯑꯁꯤꯒꯤꯁꯦ ꯑꯗꯨꯝ ꯂꯩꯌꯦꯕꯀꯣ꯫ ꯑꯗꯨꯃꯥꯏꯅ ꯇꯧꯔ ꯃꯅꯤꯄꯨꯔꯗꯗꯤ ꯑꯩꯈꯣꯏꯒꯤ ꯏꯝꯐꯥꯜꯒꯤ ꯍꯥꯏꯇꯥꯔꯦ, ꯑꯦꯁꯦꯝꯕ꯭ꯂꯤ ꯁꯦꯒꯃꯦꯟꯠ 10ꯁꯤ ꯂꯧꯊꯣꯛꯑꯒ ꯑꯇꯩ ꯃꯐꯝ ꯄꯨꯝꯅꯃꯛꯇ ꯑꯐꯁꯄꯥꯁꯦ ꯑꯗꯨꯝ ꯂꯩ ꯁꯤꯅꯤ꯫ ꯑꯗꯨ ꯉꯁꯥꯏꯒꯤ ꯂꯧꯊꯣꯛꯎꯔꯕ ꯑꯐꯁꯄꯥꯁꯦ ꯉꯁꯥꯏꯒꯤ ꯑꯃꯨꯛ ꯍꯟꯖꯤꯜꯂꯛꯄ ꯌꯥꯏꯌꯦꯅ ꯍꯥꯏꯕꯅꯤ꯫ ꯌꯥꯏ ꯍꯥꯏꯕꯁꯤ ꯑꯩꯈꯣꯏ ꯑꯗꯨꯝ ꯈꯪꯉꯤ, ꯃꯅꯤꯄꯨꯔꯒꯤ ꯂꯣ ꯑꯦꯟ ꯑꯣꯔꯗꯔꯒꯤ ꯃꯇꯥꯡꯁꯤ ꯄꯨꯔꯥ ꯀꯥꯏꯈ꯭ꯔꯕꯅꯤ, ꯌꯥꯗ꯭ꯔꯕꯅꯦꯕꯀꯣ꯫ ꯍꯧꯖꯤꯛ ꯐꯥꯎꯕ ꯃꯁꯤ ꯃꯦꯟꯈꯠꯄ ꯉꯝꯗꯕꯅꯤ꯫ ꯉꯔꯥꯡꯒꯤ ꯑꯩꯈꯣꯏꯒꯤ ꯄꯨꯂꯤꯁ ꯑꯣꯐꯤꯁꯥꯔ ꯍꯥꯏꯇꯥꯔꯦ, ꯑꯩꯈꯣꯏꯒꯤ IGP, ꯑꯩꯈꯣꯏ ꯃꯨꯏꯚꯥꯅ ꯃꯥꯅ ꯐꯣꯡꯗꯣꯛꯈꯤꯕ ꯋꯥꯐꯝꯗꯨ ꯈꯤꯇꯪ ꯃꯥꯒꯤꯗꯣ ꯇꯥꯕ ꯅꯨꯡꯉꯥꯏꯕꯁꯨ ꯈꯔ ꯋꯥꯠꯂꯦꯕꯀꯣ꯫ ꯍꯣꯏ꯫ ꯋꯥꯠꯂꯦꯗꯤ, ꯄꯨꯂꯤꯁꯅ ꯇꯧꯒꯗꯕ ꯊꯕꯛ ꯃꯌꯥꯝ ꯑꯃ ꯇꯧꯗꯦꯁꯨ ꯑꯩꯈꯣꯏ ꯈꯪꯉꯤ꯫ ꯄꯥꯎꯃꯤ ꯃꯌꯥꯝꯅ ꯍꯪꯕꯁꯦ ꯃꯥ ꯏꯈꯨꯝ ꯈꯨꯝꯅꯤꯡꯗꯦ, ꯑꯗꯣ ꯃꯥꯅ ꯍꯥꯏꯕꯗꯪ ꯇꯥꯎꯑꯣꯅ ꯇꯧꯏ꯫ ꯑꯗꯣ ꯐꯔꯦ, ꯑꯩꯈꯣꯏꯒꯤ ꯆꯤꯡꯗꯗꯤ ꯅꯣꯏ ꯀꯔꯤꯝꯇ ꯂꯧꯈꯠꯇꯦ, ꯀꯔꯤꯝꯇ ꯇꯧꯗꯦ, ꯑꯗꯨꯝ ꯊꯥꯗꯣꯛꯏ, ꯀꯔꯤ ꯂꯩꯒꯦ ꯍꯪꯀꯥꯟꯗꯅ ꯄꯥꯎꯈꯨꯝꯅꯦ ꯄꯤꯌꯨ ꯌꯥꯗꯕꯒꯨꯝꯕ꯫ ꯑꯗꯒꯤꯗꯤ ꯅꯣꯡꯃꯩꯁꯤ ꯅꯍꯥꯟꯒꯤ ꯊꯧꯗꯣꯛꯇꯨꯗ ꯑꯦꯗꯤꯁꯅꯦꯜ SPꯒꯤ ꯀꯩꯅꯣꯗ ꯃꯣꯏꯒꯤ ꯁ꯭ꯀꯣꯔꯠ ꯀꯥꯡꯕꯨꯗ ꯑꯣꯚꯔ ꯄꯥꯋꯔ ꯇꯧꯔꯒ ꯅꯣꯡꯃꯩ ꯂꯧꯈꯤꯕꯗꯨ ꯅꯣꯡꯃꯩ ꯀꯌꯥꯝ ꯂꯧꯈꯤꯒꯦ ꯍꯥꯏꯔꯁꯨ ꯍꯦꯛ ꯈꯨꯝꯃꯨ ꯌꯥꯗꯕ꯫ ꯁꯤꯒꯨꯝꯕ ꯑꯩꯈꯣꯏꯒꯤ ꯃꯣꯏꯗ ꯈꯔ ꯔꯤꯖꯥꯔꯚ ꯊꯝꯕ ꯑꯗꯨꯒꯨꯝꯕ ꯄꯣꯇꯥ ꯑꯣꯏꯅ ꯇꯧꯏ꯫ ꯑꯗꯨꯒ ꯍꯧꯖꯤꯛꯅ ꯃꯣꯏꯗ ꯁꯤꯡꯅꯔꯦ, ꯁꯤꯡꯅꯔꯕꯅꯤꯅ ꯑꯥꯔꯃꯤ ꯀꯧꯊꯣꯛꯑꯅꯤꯅ ꯍꯥꯏꯔꯦ, ꯑꯗꯨꯒ ꯑꯣꯄꯔꯦꯁꯟ ꯆꯠꯊꯕ ꯍꯧꯔꯅꯦꯅ ꯍꯥꯏꯔꯦ꯫ ꯑꯗꯨ ꯃꯌꯥꯝ ꯈꯪꯕꯤꯔꯝꯒꯅꯤ, ꯑꯐꯁꯄꯥ ꯂꯩꯔꯁꯨ ꯂꯩꯇ꯭ꯔꯁꯨ ꯂꯥꯟꯃꯤ ꯑꯗꯨꯝ ꯁꯤꯖꯤꯟꯅꯕ ꯌꯥꯏ꯫ ꯀꯅꯥꯅꯒꯤ ꯄꯥꯡꯒꯜꯅ ꯍꯥꯏ ꯀꯥꯟꯗ, ꯑꯩꯈꯣꯏꯒꯤ ꯗꯤꯁꯇ꯭ꯔꯤꯛ ꯃꯦꯖꯤꯁꯇ꯭ꯔꯦꯠ ꯍꯥꯏꯔꯤꯁꯦ, ꯗꯤꯁꯇ꯭ꯔꯤꯛ ꯃꯦꯖꯤꯁꯇ꯭ꯔꯦꯠꯁꯤ ꯃꯌꯥꯝꯅ DC ꯍꯥꯏꯔꯤꯁꯤꯅꯤꯀꯣ꯫ ꯑꯗꯨꯅ DCꯅ ꯂꯥꯟꯃꯤ ꯄꯨꯊꯣꯛꯄꯒꯤ ꯑꯗꯨꯝ ꯆꯦ ꯆꯥꯡ ꯑꯩꯈꯣꯏ ꯎꯕ ꯐꯪꯉꯤ꯫ ꯑꯗꯨꯅ ꯍꯧꯖꯤꯛꯁꯤ ꯃꯅꯤꯄꯨꯔ ꯄꯨꯂꯤꯁꯁꯤ ꯃꯣꯏꯅ ꯃꯌꯥꯝꯅ ꯃꯋꯥ ꯀꯌꯥ ꯂꯧꯕꯤꯔꯛꯇ꯭ꯔꯕꯅꯤꯅ ꯃꯣꯏꯁꯨ ꯇꯧꯐꯝ ꯊꯣꯛꯄ ꯇꯧꯔꯅꯤꯅ ꯁꯪꯒꯨ ꯁꯪꯒꯨ ꯍꯤꯟꯗꯤ ꯐꯤꯂꯝꯗ ꯑꯩꯈꯣꯏꯒꯤ ꯀꯩꯅꯣꯒꯤ ꯃꯤ ꯐꯥꯕ ꯆꯠꯂꯤꯅꯦꯅ ꯇꯧꯕꯗꯧꯅꯀꯣ, ꯒꯥꯔꯤꯁꯤ 110, 20ꯒ ꯇꯧꯔ ꯊꯧꯔꯗꯅ ꯃꯈꯣꯡꯅꯒ ꯆꯠꯇꯅ, ꯑꯗꯩ ꯒꯥꯔꯤꯒꯁꯤ ꯈꯣꯡꯅꯁꯨ ꯆꯠꯄ, ꯒꯥꯔꯤꯁꯨ ꯊꯧꯍꯟꯕ ꯃꯌꯥꯝ ꯑꯃ ꯎꯏꯀꯣ꯫ ꯊꯥꯎ ꯇꯤꯡꯕ ꯇꯤꯡꯗꯕꯗꯤ ꯀꯌꯥꯕꯨ ꯎꯈꯤꯗ꯭ꯔꯦ꯫ ꯑꯗꯨꯒꯤ ꯃꯑꯣꯡ ꯑꯃꯗ ꯌꯥꯝ ꯆꯠꯄꯁꯨ ꯎꯏ꯫ ꯑꯗꯨꯅ ꯃꯨꯛꯅꯕ ꯐꯠꯇꯦ꯫ ꯍꯥꯏꯗꯤ ꯉꯁꯥꯏꯒꯤ ꯈꯨꯜ ꯉꯥꯛꯏꯕ ꯀꯥꯡꯕꯨꯁꯨ ꯄꯨꯂꯤꯁꯇ ꯊꯧꯒꯜꯂꯣꯟ ꯀꯥꯏꯕ ꯊꯕꯛ ꯇꯧꯕ ꯆꯨꯝꯗꯦ꯫ ꯍꯣꯏ꯫ ꯃꯣꯏꯁꯨ ꯂꯣ ꯉꯥꯛꯅꯕ ꯃꯌꯥꯝꯒꯤ ꯊꯕꯛ ꯇꯧꯔꯤꯕꯅꯤ, ꯒꯚꯔꯟꯃꯦꯟꯠꯀꯤ ꯃꯦꯁꯤꯅꯔꯤꯁꯤꯡꯅꯤ꯫ ꯃꯣꯏꯕꯨ ꯏꯀꯥꯏ ꯈꯨꯝꯅꯕ ꯎꯠꯄ ꯆꯨꯝꯃꯤ꯫ ꯑꯗꯣ ꯃꯣꯏꯗ ꯇꯧꯔꯤꯕ ꯊꯧꯑꯣꯡꯗꯣ ꯑꯗꯨ ꯂꯣꯅ ꯌꯥꯗꯦ꯫ ꯑꯗꯣ ꯃꯤꯅ ꯁꯥꯎꯔꯤꯗꯨꯁꯨ ꯑꯗꯨꯝ ꯆꯨꯝꯃꯤ, ꯑꯗꯨꯒ ꯊꯕꯛ ꯇꯧꯅꯤ ꯍꯥꯏꯗꯨꯁꯨ ꯑꯗꯨꯝ ꯇꯧꯔꯛꯄ ꯌꯥꯏ꯫ ꯑꯗꯨꯅ ꯑꯩꯈꯣꯏꯒꯤ ꯃꯔꯛꯇ ꯂꯩꯔꯤꯕ ꯑꯋꯣꯕꯁꯦ ꯑꯩꯈꯣꯏ ꯃꯦꯟꯁꯤꯟꯁꯦꯕꯀꯣ꯫ ꯑꯗꯨꯅ ꯄꯨꯂꯤꯁꯁꯤꯡꯁꯨ ꯃꯣꯏꯅ ꯇꯧꯒꯗꯕ ꯃꯊꯧꯗꯨ ꯃꯣꯏꯅ ꯇꯧꯕ ꯉꯝꯅꯤ ꯍꯥꯏꯔꯒꯗꯤ ꯆꯤꯡꯁꯨ ꯇꯧꯕꯤꯔꯣ, ꯇꯝꯁꯨ ꯇꯧꯕꯤꯔꯣ꯫ ꯁꯨꯝ ꯁꯣꯟꯊꯔꯒ ꯂꯩꯕꯗꯨ ꯃꯇꯝ ꯁꯥꯡꯅ ꯅꯨꯡꯉꯥꯏꯇꯦꯗꯅ꯫ ꯃꯣꯏꯅ ꯀꯟꯗꯕꯒꯤ ꯉꯥꯛꯄ ꯊꯣꯔꯛꯄꯅꯤ꯫ ꯃꯣꯏꯅ ꯁꯣꯛꯍꯟꯕꯗꯒꯤ ꯃꯤ ꯃꯌꯥꯝ ꯑꯃ ꯁꯤꯕꯅꯤ꯫ ꯍꯣꯏ꯫ ꯄꯨꯟꯁꯤ ꯃꯌꯥꯝ ꯑꯃ ꯃꯥꯡꯕꯅꯤ꯫ ꯃꯁꯤꯒꯤ ꯇꯦꯛꯆꯥꯛꯁꯦ ꯃꯅꯤꯄꯨꯔ ꯄꯨꯂꯤꯁꯅ ꯄꯨꯐꯝ ꯊꯣꯛꯏ, ꯁꯤꯃꯗꯤ ꯑꯩ ꯊꯝꯗꯕ ꯌꯥꯔꯣꯏꯅ ꯑꯩ ꯍꯥꯏꯖꯒꯦ꯫ ꯍꯣꯏ꯫